Simon na thangdu langai Jake na zongkhattu na thangdo I aduga vampire sing adu khonglai thona heart chuk yungi khodak tu da vampire sing adu laimai da tu thaki Jake na mok sing je loina lai theo Kelvin na hoi Makhoi marina vampire sing adu mangak lai the I Jake na one by one fight ka loina na heart tu da thangdu loina thindat le Group mga punduna hunter sing duna vampire wolf mayambu loina hat pahorak le Asum na makhoi anam bahat pahorak padagi vampire wolf mayamdu mirak talot pahokrai ba pau phangle Jake na Master akhoi mi mirak ta setuna makhoi budhi ruso haibra Captain je ngai ko thabak se ta gum se adu goi khoi de makhoi bu hat na buthorak pani akhoi de power lei banate fight haiba amadi mitna singba isagi sex ra haiba khaktani makhoi gi marak tadi power pyre ba vampire amadi wolf mayam ama leiri akhoi na thiba ngamloi aduna ikoi wising nagi mating lawsi hoi master hayeng de rosoi da salusi magi machanupi anima wizard ngakani amane angel ko bani eni na hena power leibani rose de taibang mini magi husband no yamna power leibo wolf ni Akhoi hunter ni haibase khangan ba yade ko Jake, Simon, Kelvin, Regan amadi Ronald chap manaba khonjel da Yes master Asum no makhoi taruk thablapna mafam amada lautuna Rosoi gi khonguli ra e Thong du da tablapna nok to ra e Thong du hang do ra e Rosna kana Arnold na som Rosoi birabra Ma'am Akhoi se nongpoklom dagi laksabani Oh ningsin biro Makhoi taruk to imong na changlaga phami Chahi tarani pal surabi machanupi ahal eni suthora I Eni khwaidagi power paibi wisni nya Makhoi bu hek ubada hunter ni khangle Lakliba hunter sing adu so apangba mata yaudabani na Makhoi gi masada hakliba tetu sing do amata uhande Jake Eni bu ubada mitfam hongde yengduna dumak lay Rosna Enia coffee do tere khakta semo makhoi se hai ba loi jingai edo da nong boklom dagi lakpani chumi ko mamya Rosu nok mi aduma khumlakli chume Eni su nok mi mayam lamsang lakpagi waram lani potha biram lo ai chana thakna ba semjarake Arnold na fat khumla e funny Power fana paira baso angang oiriba angel di makhoi kanano khangde ma de chahi tara humdoi ta ngai ribani ma sumi lakpagi makhol tabu tu thorakle pamia mama gi manakta changsila e law tata hoi mayam la ise Angel na phamliba Arnold gi makhoto pai gi tawbaga kitchen dagi any hekta lawra e Angel Stranger sing do maming khangrabadi hangba yadro future ying bagi haina bido khara thado Angel luktharaga perum lay Mama Rose na haira e Angel makhoi taibang mi ne phamulao sisida Angel tomina domak phammi Jake to nokmi tawna aigi mingje magina Kelvin Simon Ronald Regan aduga magina Arnold dangi de kai kauge Angel kauge Oh, noises skimming de. Eni kau bane. Oh, akhoi chiche se phazadra mabukti phatta bane. Rose nok laga. Dangna haiba yari khaina phaba. Ihadraga na phatta ba. Tanja adu da thongdo mung nok torak le. Angel harauna. Father lai ai hangu ge ko. Angel harau thongdo hangi. Father. Thongdo hek hang baga. Hello Angel. Nai khoi da kai gi lakli no get out Please invite me Angel Never get out Rose to thorak le Boris ubadu da ngak na Boris May I come in ma'am Rose upai later Come in Boris nok mi imong do da changla e Hek changlak paga sordo sang na singkhat le Adugo mamit to red khangoi oire e Yenglak pada de je khoi ubadu swai lawi Sit Arnold na hello Boris upai later tumina changla ga sofa to the family
ꯔꯣꯁꯇꯤ ꯕꯣꯔꯤꯁ ꯂꯥꯛꯄꯗꯣ ꯍꯩꯗꯤ ꯍꯩꯅꯗꯦ. ꯃꯍꯥꯛꯀꯤ ꯋꯥꯈꯜꯗ ꯂꯥꯛꯂꯤꯕ ꯃꯤꯁꯤꯡꯗꯨꯅ ꯍꯩꯅꯔꯣꯏꯗ꯭ꯔꯣ ꯈꯟꯖꯩ. ꯅꯣꯏ ꯍꯥꯟꯅ ꯈꯪꯅꯕ꯭ꯔꯣ? ꯑꯥꯔꯅꯣꯜꯅ ꯈꯪꯅꯩꯌꯦ ꯃꯦꯝ. ꯑꯦꯅꯤ ꯀꯣꯐꯤꯗꯣ ꯕꯣꯔꯤꯁꯀꯤꯁꯨ ꯌꯥꯎꯔꯛꯑꯣ. ꯑꯦꯅꯤ ꯀꯣꯐꯤ ꯄꯨꯊꯣꯔꯛꯏ. ꯕꯣꯔꯤꯁꯀꯤ ꯃꯤꯠꯌꯦꯡꯗꯣ ꯍꯥꯟꯅ ꯈꯪꯕꯅꯤꯅ ꯌꯥꯝꯅ ꯍꯩꯅꯖꯗꯦ. ꯑꯗꯨ ꯑꯣꯏꯔꯕꯁꯨ ꯃꯤꯇꯣꯞꯁꯤꯡꯗꯨꯒꯤ ꯃꯃꯥꯡꯗꯗꯤ ꯀꯩꯁꯨ ꯈꯟꯗꯕ ꯁꯥꯔꯒ ꯀꯣꯐꯤꯗꯣ ꯑꯃꯃꯝꯇ ꯄꯤ. ꯑꯥꯔꯅꯣꯜꯅ ꯃꯦꯝ ꯔꯣꯁ, ꯃꯐꯝꯁꯤꯗ ꯑꯩꯈꯣꯏ ꯃꯇꯝ ꯈꯔ ꯂꯩꯖꯒꯦ. ꯃꯦꯝꯅ ꯑꯇꯣꯞꯄ ꯌꯨꯝ ꯑꯣꯏꯔꯕꯁꯨ ꯑꯩꯈꯣꯏꯕꯨ ꯂꯩꯅꯕ ꯈꯔ ꯁꯤꯟꯕꯤꯌꯨ. ꯍꯣꯏ, ꯐꯅꯤ. ꯑꯩꯒꯤꯁꯤꯗ ꯅꯠꯇ꯭ꯔꯕꯁꯨ ꯑꯩꯈꯣꯏꯒꯤ ꯐꯥꯝ ꯇꯧꯕ ꯃꯐꯝꯗꯨꯗ ꯂꯩꯕꯤꯌꯨ. ꯑꯩ ꯇꯥꯛꯆꯒꯦ. ꯁꯤꯗꯒꯤ ꯀꯩꯁꯨꯁꯨ ꯂꯥꯞꯇ꯭ꯔꯦ. ꯑꯅꯝꯕ ꯃꯇꯝꯗ ꯑꯩꯒꯤ ꯍꯁꯕꯦꯟ ꯀꯥꯔꯂꯣꯁ ꯈꯛꯇꯃꯛ ꯂꯩꯕꯅꯤ. ꯃꯇꯣꯝꯇ ꯂꯩꯕꯅꯤꯅ ꯃꯥꯁꯨ ꯀꯌꯥ ꯅꯨꯡꯉꯥꯏꯖꯗꯦ. ꯅꯣꯏ ꯃꯌꯥꯝ ꯂꯥꯛꯄꯁꯤꯗꯤ ꯌꯥꯝ ꯅꯨꯡꯉꯥꯏꯔꯦ. ꯌꯥꯝ ꯅꯨꯡꯉꯥꯏꯖꯔꯦ ꯃꯦꯝ. ꯑꯗꯨꯗꯤ ꯃꯐꯝꯗꯣ ꯐꯅꯤ ꯂꯥꯛꯄꯤꯔꯣ. ꯑꯩ ꯇꯥꯛꯆꯔꯒꯦ. ꯑꯁꯨꯝꯅ ꯉꯥꯏꯍꯥꯛ ꯂꯩꯔꯒ ꯔꯣꯁꯅ ꯃꯈꯣꯏꯕꯨ ꯐꯥꯝ ꯇꯧꯔꯤꯕ ꯃꯐꯝ ꯑꯗꯨꯗ ꯆꯠꯍꯟꯈ꯭ꯔꯦ. ꯕꯣꯔꯤꯁꯅ ꯃꯦꯝ ꯀꯩꯗꯧꯕꯩ ꯂꯩꯍꯜꯂꯤꯅꯣ? ꯃꯈꯣꯏꯁꯦ ꯑꯐꯕ ꯃꯤꯁꯨ ꯃꯥꯟꯗꯦ. ꯑꯦꯅꯤꯅ ꯍꯥꯏꯔꯤꯕ ꯅꯪꯁꯨ ꯑꯐꯕ ꯅꯠꯇꯦ. ꯇꯣꯏꯅ ꯂꯥꯛꯀꯅꯣ ꯑꯩꯈꯣꯏꯗ. ꯑꯦꯅꯤ ꯀꯞꯁꯤꯡꯗꯣ ꯄꯨꯁꯤꯜꯂꯒ ꯆꯪꯈ꯭ꯔꯦ. ꯕꯣꯔꯤꯁ ꯎꯁꯤꯠꯇꯅ ꯅꯣꯛꯃꯤ ꯇꯧꯅ ꯍꯣꯏ ꯐꯖꯕꯤ, ꯅꯪ ꯂꯨꯝꯕ ꯂꯥꯛꯄꯅꯤ. ꯅꯪ ꯑꯩꯒꯤ ꯑꯣꯏꯗꯣꯏꯅꯤꯀꯣ? ꯃꯦꯝ ꯆꯠꯂꯨꯈꯤꯒꯦ. ꯔꯣꯁꯁꯨ ꯍꯣꯏ ꯍꯥꯏꯕꯒ ꯃꯉꯛꯇꯨ ꯅꯣꯝꯂꯒ ꯕꯣꯔꯤꯁꯁꯨ ꯆꯠꯍꯟꯈ꯭ꯔꯦ. ꯔꯣꯁꯅ ꯃꯈꯣꯏꯗ ꯂꯣꯏꯔꯤꯕ ꯈꯨꯅꯣꯗꯨꯗ ꯆꯦꯗ ꯀꯔꯤꯅꯣ ꯈꯔ ꯏꯔꯒ ꯃꯍꯥꯛꯀꯤ ꯍꯁꯕꯦꯟꯅ ꯄꯤꯔꯨꯅꯕꯒꯤꯗꯃꯛ ꯆꯤꯊꯤ ꯑꯗꯨ ꯄꯨꯔꯒ ꯄꯥꯏꯍꯟꯈ꯭ꯔꯦ. ꯉꯥꯏꯍꯥꯛ ꯂꯩꯔꯒ ꯆꯠꯈꯤꯕ ꯑꯥꯔꯅꯣꯜ ꯍꯣꯏꯗꯒꯤ ꯍꯥꯟꯅ ꯈꯨꯅꯨꯗꯨꯅ ꯀꯥꯔꯂꯣꯁꯀꯤ ꯃꯅꯥꯛꯇ ꯌꯧꯔꯛꯂꯦ. ꯀꯥꯔꯂꯣꯁꯅ ꯚꯦ ꯀꯔꯤ ꯄꯥꯎ ꯂꯩꯔꯦ? ꯀꯗꯥꯏ? ꯆꯦꯁꯦꯠꯇꯨ ꯂꯧꯊꯣꯛꯂꯒ ꯍꯅꯤ, ꯃꯤ ꯈꯔ ꯂꯥꯛꯀꯅꯤ. ꯑꯩꯈꯣꯏꯒꯤ ꯐꯥꯝꯗꯨꯗ ꯂꯩꯍꯜꯂꯣ. ꯅꯣꯡꯄꯣꯛꯂꯣꯝꯗꯒꯤꯅꯤ ꯍꯥꯏꯕꯅꯤ. ꯀꯥꯔꯂꯣꯁ ꯍꯦꯛ ꯄꯥꯕꯒ ꯂꯣꯏꯕꯒ ꯑꯥꯔꯅꯣꯜ ꯍꯣꯏꯗꯣ ꯁꯒꯣꯜ ꯇꯣꯡꯗꯨꯅ ꯂꯣꯏꯅ ꯂꯥꯛꯂꯦ. ꯋꯦꯜꯀꯝ ꯐ꯭ꯔꯦꯟ. ꯑꯥꯔꯅꯣꯜꯅ ꯁꯔ, ꯑꯩ ꯑꯥꯔꯅꯣꯜ. ꯃꯥꯒꯤꯅ ꯖꯦꯛ, ꯀꯦꯜꯚꯤꯟ, ꯁꯥꯏꯃꯟ, ꯔꯦꯒꯥꯟ ꯑꯗꯨꯒ ꯔꯣꯅꯥꯜ. ꯑꯣꯀꯦ, ꯑꯩꯒꯤ ꯃꯤꯡꯅ ꯀꯥꯔꯂꯣꯁ. ꯑꯩꯈꯣꯏ ꯁꯔꯒꯤ ꯃꯇꯦꯡ ꯈꯔ ꯄꯥꯝꯖꯩ. ꯆꯤꯡꯅꯗꯅ ꯍꯦꯛꯇ ꯍꯥꯏꯕꯤꯌꯨ. ꯁꯣꯝꯒꯤ ꯅꯆꯥꯅꯨꯄꯤ ꯑꯍꯜ ꯑꯦꯅꯤꯒꯤ ꯕ꯭ꯂꯗ ꯈꯔ ꯗꯔꯀꯥꯔ ꯑꯣꯏ. ꯀꯥꯔꯂꯣꯁ ꯉꯛꯂꯞꯅ ꯅꯈꯣꯏ ꯑꯗꯨꯗꯤ ꯍꯟꯇꯔ. ꯄꯥꯈꯠꯄꯤꯒꯅꯨ ꯁꯔ. ꯑꯩꯈꯣꯏ ꯚꯦꯝꯄꯥꯌꯔ ꯑꯃꯗꯤ ꯋꯨꯜꯐꯁꯤꯡꯕꯨ ꯃꯔꯨ ꯐꯪꯅ ꯃꯨꯠꯊꯠꯄ ꯍꯥꯏꯕꯁꯦ ꯑꯩꯈꯣꯏꯒꯤ ꯏꯊꯧꯅꯤ. ꯆꯨꯝꯃꯤ, ꯅꯈꯣꯏꯒꯤꯗꯤ ꯃꯗꯣ ꯄꯥꯟꯗꯝꯅꯤ. ꯑꯗꯨꯕꯨ ꯑꯥꯔꯅꯣꯜ ꯑꯣꯏꯅꯤꯡꯗꯅ ꯑꯣꯏꯈꯤꯕꯁꯨ ꯅꯠꯇꯦ. ꯑꯩ ꯏꯁꯥꯃꯛꯁꯨ ꯋꯨꯜꯐꯅꯤ. ꯑꯩꯈꯣꯏ ꯍꯥꯟꯅ ꯈꯪꯖꯩ ꯁꯣꯝꯕꯨꯗꯤ. ꯁꯣꯝꯗꯤ ꯃꯇꯤꯛ ꯆꯥꯔꯕ, ꯄꯥꯋꯔꯃꯨꯛꯇ ꯁꯤꯖꯤꯟꯅꯗꯕ, ꯉꯁꯤ ꯐꯥꯎꯕ ꯃꯤꯆꯝ ꯑꯃꯒꯨꯝꯅ ꯍꯤꯡꯂꯤꯕ ꯋꯨꯜꯐꯅꯤ. ꯄꯨꯝꯅꯃꯛꯁꯦ ꯐꯠꯇ꯭ꯔꯕ, ꯑꯍꯦꯟꯕ ꯄꯥꯝꯕ ꯃꯁꯥꯒꯤꯗ ꯈꯟꯕ ꯈꯔꯅꯅꯦ ꯄꯥꯋꯔ ꯁꯤꯖꯤꯟꯅꯗꯨꯅ ꯎꯠꯍꯟꯈꯤꯕ ꯉꯥꯛꯇꯅꯤ. ꯑꯗꯨꯕꯨ ꯑꯩꯒꯤ ꯏꯆꯥꯅꯤꯃꯛ ꯋꯤꯁ ꯑꯣꯏꯔꯕꯁꯨ ꯑꯩꯅ ꯃꯈꯣꯏꯕꯨ ꯄꯥꯋꯔ ꯑꯝꯇ ꯁꯤꯖꯤꯟꯅꯍꯟꯗꯦ. ꯃꯗꯨꯁꯨ ꯑꯩꯈꯣꯏ ꯍꯥꯟꯅ ꯈꯪꯖꯩ. ꯑꯩꯈꯣꯏꯅ ꯚꯦꯝꯄꯥꯌꯔ ꯑꯃꯗꯤ ꯋꯨꯜꯐꯁꯤꯡꯕꯨ ꯇꯨꯝꯅꯕ ꯍꯥꯠꯄꯗ ꯅꯈꯣꯏꯒꯤ ꯃꯇꯦꯡ ꯌꯥꯝꯅ ꯗꯔꯀꯥꯔ ꯑꯣꯏ ꯁꯔ. ꯐꯔꯦ, ꯃꯇꯝ ꯈꯔ ꯃꯐꯝꯁꯤꯗ ꯂꯩꯕꯤꯔꯣ. ꯑꯗꯨꯒ ꯀꯔꯤꯅ ꯐꯒꯗꯒꯦ ꯍꯥꯏꯕꯗꯣ ꯇꯥꯟꯅꯔꯁꯦ. ꯐꯅꯤ ꯁꯔ. ꯀꯥꯔꯂꯣꯁ ꯃꯈꯣꯏꯒꯤ ꯂꯩꯐꯝꯗꯣ ꯅꯤꯡꯊꯤꯅ ꯁꯦꯡꯗꯣꯛꯂꯝꯂꯒ ꯂꯩꯍꯜꯂꯦ. ꯃꯍꯥꯛꯇꯤ ꯃꯌꯨꯝꯗ ꯍꯜꯂꯛꯂꯦ. ꯅꯨꯃꯤꯠꯇꯨ ꯍꯧꯈ꯭ꯔꯦ. ꯔꯣꯁꯇꯤ ꯅꯨꯃꯤꯠꯇꯨꯃ ꯍꯧꯒꯠꯂꯛꯇ꯭ꯔꯦ. ꯔꯣꯁ ꯀꯩꯗꯧꯔꯦ? ꯍꯅꯤ, ꯑꯩ ꯍꯛꯆꯥꯡꯁꯦ ꯌꯥꯝ ꯅꯨꯡꯉꯥꯏꯇ꯭ꯔꯦ. ꯀꯥꯔꯂꯣꯁꯅ ꯔꯣꯁꯀꯤ ꯍꯛꯆꯥꯡꯗꯨ ꯄꯥꯏꯔꯨꯕꯗ ꯃꯁꯥꯗꯨ ꯌꯥꯝꯅ ꯁꯥꯒꯠꯂꯝꯃꯤ. ꯑꯗꯨꯕꯨ ꯃꯆꯥ ꯑꯣꯏꯔꯕꯁꯨ ꯃꯍꯥꯛ ꯃꯁꯥꯃꯛꯁꯨ ꯅꯣꯡꯃꯇ ꯄꯥꯋꯔ ꯁꯤꯖꯤꯟꯅꯗꯦ. ꯑꯦꯅꯤ, ꯄꯄꯥ ꯀꯩꯗꯧꯔꯒꯦ? ꯆꯠꯂꯣ, ꯐꯥꯝꯗꯒꯤ ꯃꯁꯥ ꯁꯥꯒꯠꯄꯒꯤ ꯃꯅꯥꯁꯤꯡꯗꯣ ꯈꯔ ꯍꯦꯛꯂꯧꯆꯣ. ꯀꯥꯔꯂꯣꯁꯅ ꯔꯣꯁꯀꯤ ꯍꯛꯆꯥꯡꯗꯨ ꯄꯥꯏꯔꯨꯕꯗ ꯃꯁꯥꯗꯨ ꯌꯥꯝꯅ ꯁꯥꯒꯠꯂꯝꯃꯤ. ꯑꯗꯨꯕꯨ ꯃꯆꯥ ꯑꯣꯏꯔꯕꯁꯨ ꯃꯍꯥꯛ ꯑꯣꯏꯔꯕꯁꯨ ꯅꯣꯡꯃꯇ ꯄꯥꯋꯔ ꯁꯤꯖꯤꯟꯅꯗꯕꯅꯤ. ꯑꯦꯅꯤ, ꯄꯄꯥ ꯀꯩꯗꯧꯔꯒꯦ? ꯆꯠꯂꯣ, ꯐꯥꯝꯗꯒꯤ ꯃꯁꯥ ꯁꯥꯒꯠꯄꯒꯤ ꯃꯅꯥ ꯃꯁꯤꯡꯗꯣ ꯈꯔ ꯍꯦꯛꯂꯧꯆꯣ. ꯅꯃꯥꯁꯤ ꯃꯁꯥ ꯌꯥꯝ ꯁꯥꯒꯠꯂꯤꯅꯦ. ꯑꯦꯅꯤ ꯈꯣꯡꯂꯩ ꯊꯨꯅ ꯃꯍꯥꯛꯀꯤ ꯃꯤꯇ꯭ꯔ ꯀꯧꯕ ꯁꯒꯣꯜ ꯑꯉꯧꯕꯗꯨ ꯊꯧꯔꯒ ꯐꯥꯝꯗ ꯆꯠꯈ꯭ꯔꯦ. ꯉꯥꯏꯍꯥꯛꯀꯤ ꯃꯇꯨꯡ ꯑꯦꯅꯤ ꯂꯥꯛꯄꯗꯨ ꯎꯕꯗ ꯖꯦꯛ ꯊꯥꯡ ꯑꯊꯧꯕ ꯑꯃꯗ ꯎ ꯃꯆꯤꯟꯁꯤꯡ ꯑꯗꯨ ꯇꯨꯝꯅ ꯏꯜꯂꯝꯕꯗꯨ ꯂꯦꯞꯂꯗꯨꯅ ꯑꯦꯅꯤꯗ ꯃꯤꯠꯐꯝ ꯍꯣꯝꯗ ꯌꯦꯡꯂꯒ ꯂꯩ. ꯑꯦꯅꯤ ꯃꯍꯥꯛꯀꯤ ꯃꯤꯇ꯭ꯔꯗꯨ ꯃꯐꯝ ꯆꯥꯅ ꯄꯨꯜꯂꯝꯂꯒ ꯎꯃꯪꯂꯣꯝꯗ ꯃꯇꯣꯝꯇ ꯆꯠꯈ꯭ꯔꯦ. ꯖꯦꯛꯁꯨ ꯊꯥꯡꯗꯣ ꯃꯁꯥꯗ ꯌꯦꯞꯁꯤꯜꯂꯒ ꯑꯦꯅꯤꯒꯤ ꯃꯇꯨꯡ ꯏꯟꯅꯔꯛꯏ. ꯑꯦꯅꯤꯁꯨ ꯖꯦꯛ ꯏꯟꯅꯔꯛꯏ ꯈꯪꯉꯤ, ꯑꯗꯨꯕꯨ ꯑꯣꯟꯊꯣꯛꯂꯨꯗꯦ.
ꯑꯦꯅꯤꯅ ꯆꯠꯄ ꯈꯨꯗꯤꯡ ꯁꯨꯝ ꯏꯟꯅꯔꯛꯄꯗꯨꯗ ꯑꯦꯅꯤ ꯁꯥꯎꯅꯤꯡꯂꯗꯨꯅ ꯐꯠ ꯑꯣꯟꯊꯣꯛꯂꯒ ꯐꯨꯔꯤꯠ ꯑꯆꯣꯟꯕꯤꯗꯣ ꯈꯔ ꯆꯤꯡꯈꯠꯂꯒ ꯖꯦꯛꯄꯨ ꯀꯥꯎꯅꯕ ꯔꯦꯗꯤꯗ ꯂꯩ꯫ ꯃꯍꯥꯛꯀꯤ ꯃꯇꯧꯗꯨ ꯎꯕꯗ ꯖꯦꯛ ꯅꯣꯛꯊꯣꯔꯛꯏ꯫ ꯑꯦꯅꯤ ꯈꯣꯡꯂꯩ ꯊꯨꯅ ꯖꯦꯛꯇꯣ ꯔꯥꯎꯟ ꯀꯤꯛ ꯑꯃ ꯄꯤꯈꯤ꯫ ꯖꯦꯛ ꯀꯥꯎꯗꯧꯔꯦ ꯈꯪꯅ ꯈꯪꯅ ꯊꯑꯣꯏꯅ ꯀꯥꯎꯍꯜꯂꯤ꯫ ꯀꯩꯒꯤꯅꯣ ꯑꯩꯒꯤ ꯇꯨꯡ ꯁꯨꯝ ꯏꯟꯅꯔꯛꯂꯤꯁꯤꯕꯣ? ꯖꯦꯛ ꯅꯣꯛꯃꯤ ꯃꯃꯥꯏꯗꯨ ꯅꯥꯜꯂꯒ ꯑꯦꯅꯤꯒꯤ ꯃꯅꯥꯛꯇ ꯀꯩꯁꯨ ꯍꯥꯏꯗꯅ ꯆꯪꯁꯤꯜꯂꯤ꯫ ꯑꯦꯅꯤꯅ ꯑꯃꯨꯛꯁꯨ ꯈꯨꯄꯥꯛꯅ ꯊꯥꯒꯦ ꯇꯧꯕꯒ ꯖꯦꯛꯅ ꯃꯈꯨꯠꯇꯣ ꯐꯠ ꯐꯥꯔꯒ ꯃꯅꯥꯛꯇ ꯆꯤꯡꯁꯤꯜꯂꯤ꯫ ꯃꯤꯠꯀ ꯃꯤꯆꯥꯟꯅꯔꯗꯨꯅ ꯉꯥꯏꯍꯥꯛ ꯌꯦꯡꯅꯔꯒ ꯂꯩ꯫ ꯎꯆꯦꯛꯁꯤꯡꯅ ꯈꯣꯡꯂꯛꯄꯒꯤ ꯃꯈꯣꯜ ꯇꯥꯕꯗ ꯒ꯭ꯌꯥꯟ ꯃꯥꯡꯂꯨꯔꯕ ꯑꯅꯤꯗꯣ ꯃꯃꯥꯏꯁꯤꯡꯗꯣ ꯂꯩꯊꯣꯛꯅꯩ꯫ ꯅꯊꯟꯗ ꯃꯐꯝꯁꯤꯗ? ꯃꯃꯥ ꯃꯁꯥ ꯉꯝꯗꯦ, ꯍꯤꯗꯥꯛ ꯍꯦꯛꯄ ꯂꯥꯛꯄꯅꯦ꯫ ꯑꯣ ꯂꯥꯛꯑꯣ ꯑꯗꯨꯗꯤ ꯍꯦꯛꯃꯤꯟꯅꯔꯨꯔꯁꯦ꯫ ꯖꯦꯛ ꯃꯇꯝꯗꯨꯒꯤ ꯈ꯭ꯋꯥꯏꯗꯒꯤ ꯐꯖꯔꯕ ꯆꯨꯡ ꯐꯤꯔꯥꯜ ꯆꯥꯔꯕ ꯑꯋꯥꯠꯄ ꯑꯃꯠꯇ ꯌꯥꯎꯗ꯭ꯔꯕ ꯃꯤꯅꯤ꯫ ꯑꯦꯅꯤꯁꯨ ꯃꯇꯝꯗꯨꯒꯤ ꯆꯥꯡꯗꯝꯅꯅꯕ ꯂꯩꯇ꯭ꯔꯕ ꯅꯨꯄꯤꯅꯤ꯫ ꯀꯅꯥꯅꯁꯨ ꯃꯍꯥꯛꯄꯨ ꯋꯤꯁꯅꯤ ꯈꯪꯗꯦ, ꯃꯔꯨꯑꯣꯏꯕ ꯃꯤ ꯈꯔꯈꯛ ꯅꯠꯇꯅ꯫ ꯃꯍꯥꯛꯄꯨ ꯉꯥꯎꯖꯕ ꯃꯤꯗ ꯅꯠꯇꯅ ꯚꯦꯝꯄꯥꯌꯔ ꯑꯃꯗꯤ ꯋꯨꯜꯐꯁꯤꯡꯁꯨ ꯌꯥꯎꯔꯤꯕꯅꯤ꯫ ꯑꯅꯤꯗꯣ ꯍꯤꯗꯥꯛ ꯁꯨꯝ ꯍꯦꯛꯃꯤꯟꯅꯩ ꯈꯪꯍꯧꯗꯅ ꯏꯃꯥ! ꯑꯦꯅꯤ ꯈꯥꯔꯧ ꯑꯃ ꯈꯜꯂꯒ ꯂꯩꯔꯝꯕꯗꯨ ꯎꯕꯗ ꯄꯥꯈꯠꯄꯣꯏ ꯀꯩꯕꯣꯏ ꯍꯤꯗꯥꯛ ꯃꯅꯥꯁꯤꯡꯗꯨ ꯊꯥꯗꯔꯒ ꯖꯦꯛꯇ ꯈꯪꯀꯣꯟ ꯀꯣꯟꯁꯤꯜꯂꯤ꯫ ꯖꯦꯛ ꯅꯣꯛꯃꯤ ꯑꯦꯅꯤꯗ ꯌꯦꯡꯗꯨꯅ ꯂꯩ꯫ ꯑꯦꯅꯤꯁꯨ ꯇꯞꯅ ꯖꯦꯛꯇ ꯌꯦꯡꯂꯛꯏ꯫ ꯏꯀꯥꯏꯕꯣꯏ ꯀꯩꯕꯣꯏ ꯂꯤꯟꯗꯨꯗ ꯑꯃꯨꯛ ꯌꯦꯡꯂꯨꯕꯗ ꯂꯤꯟ ꯑꯗꯨ ꯃꯈꯣꯏ ꯑꯅꯤ ꯇꯝꯅ ꯄꯥꯏꯁꯤꯜꯂꯛꯄꯗ ꯈꯪꯍꯧꯗꯦ꯫ ꯈꯨꯗꯛꯇꯨꯗ ꯖꯦꯛꯅ ꯑꯦꯅꯤꯗꯣ ꯑꯗꯨꯝ ꯌꯦꯡꯗꯨꯅ ꯂꯤꯟ ꯑꯗꯨ ꯃꯈꯨꯠ ꯌꯦꯠꯇꯨꯅ ꯃꯉꯛꯁꯝꯗꯨꯗ ꯀꯟꯅ ꯄꯥꯏꯁꯤꯟꯈꯤ꯫ ꯑꯦꯅꯤ ꯃꯗꯨ ꯎꯕꯗ ꯉꯛꯏ꯫ ꯃꯐꯝꯗꯨ ꯁꯥ ꯀꯩ ꯌꯥꯝꯅ ꯂꯩꯕ ꯎꯃꯪꯅꯤ꯫ ꯃꯄꯥꯅ ꯅꯣꯡꯃꯇ ꯃꯇꯣꯝꯇ ꯊꯥꯗꯣꯛꯇꯕꯅꯤ꯫ ꯊꯑꯣꯏꯅ ꯀꯥꯔꯂꯣꯁꯅ ꯃꯆꯥꯅꯨꯄꯤꯗꯨ ꯊꯥꯗꯣꯔꯛꯄꯅꯤ꯫ ꯀꯥꯔꯂꯣꯁꯁꯨ ꯑꯄꯪꯕ ꯅꯠꯇꯦ꯫ ꯃꯈꯣꯏ ꯇꯔꯨꯛꯀꯤ ꯃꯅꯨꯡꯗ ꯃꯆꯥꯅꯨꯄꯤꯕꯨ ꯌꯦꯡꯁꯤꯟꯕꯤꯕ ꯌꯥꯎꯕ꯭ꯔꯥ ꯍꯥꯏꯗꯨꯅ ꯆꯥꯡꯌꯦꯡ ꯇꯧꯔꯤꯕꯅꯤ꯫ ꯍꯤꯗꯥꯛ ꯃꯅꯥꯁꯤꯡꯗꯨ ꯍꯦꯛꯂꯒ ꯁꯒꯣꯜ ꯑꯃꯃꯝ ꯇꯣꯡꯗꯨꯅ ꯃꯈꯣꯏ ꯑꯅꯤ ꯃꯌꯨꯝꯗ ꯂꯥꯛꯃꯤꯟꯅꯔꯦ꯫ ꯃꯗꯨ ꯎꯕꯗ ꯀꯥꯔꯂꯣꯁ ꯊꯃꯣꯏꯗ ꯂꯣꯟꯅ ꯍꯔꯥꯎꯖꯩ꯫ ꯂꯥꯛꯑꯕ? ꯍꯣꯏ ꯄꯄꯥ, ꯑꯩ ꯁꯨꯔꯨꯈꯤꯒꯦ꯫ ꯌꯥꯔꯦ ꯄꯄꯥ ꯁꯨꯔꯨꯔꯒꯦ꯫ ꯅꯕꯨꯡꯒꯤ ꯕꯤꯌꯔ ꯈꯔ ꯄꯤꯊꯛꯑꯣ꯫ ꯍꯣꯏ꯫ ꯐꯝꯃꯨ ꯉꯥꯏꯍꯥꯛ ꯂꯩꯔꯝꯃꯣ, ꯑꯩ ꯍꯤꯗꯥꯛꯁꯤꯡꯁꯦ ꯑꯃꯨꯛꯇ ꯁꯨꯔꯨꯈꯤꯒꯦ, ꯑꯗꯨꯒ ꯅꯣꯏ ꯃꯦꯝꯗꯣ ꯈꯔ ꯇꯩꯕꯤꯔꯝꯒꯦ꯫ ꯐꯅꯤ ꯁꯥꯔ꯫ ꯀꯥꯔꯂꯣꯁ ꯆꯪꯈ꯭ꯔꯦ꯫ ꯑꯦꯅꯤ ꯕꯤꯌꯔ ꯈꯔ ꯒ꯭ꯂꯥꯁꯇꯨꯗ ꯍꯩꯔꯒ ꯄꯨꯊꯣꯔꯛꯏ꯫ ꯅꯪ ꯊꯥꯡ ꯍꯩꯕ꯭ꯔꯣ? ꯍꯩꯇꯤꯌꯦ, ꯇꯦꯟ ꯀꯥꯞꯄꯁꯨ ꯍꯩꯇꯦ, ꯄꯄꯥꯅ ꯇꯝꯕꯤꯌꯨ ꯌꯥꯗꯦ꯫ ꯑꯩ ꯇꯝꯕꯤꯌꯨꯔꯥ? ꯑꯦꯅꯤ ꯂꯨꯛꯊꯔꯒ ꯏꯀꯥꯏꯅ ꯃꯉꯛꯇꯨ ꯅꯣꯝꯃꯤ꯫ ꯑꯗꯨꯗꯤ ꯍꯌꯦꯡꯗꯤ ꯑꯌꯨꯛ ꯉꯟꯇꯥꯗ ꯅꯨꯡꯇꯤꯒꯤ ꯂꯧꯕ ꯂꯥꯛꯑꯒꯦ꯫ ꯁꯥꯟꯅꯔꯤꯕ ꯋꯥꯔꯤꯗꯣ ꯀꯥꯔꯂꯣꯁ ꯂꯣꯏꯅ ꯇꯥꯏ꯫ ꯋꯥꯈꯜꯗꯁꯨ ꯈꯜꯂꯤ, ꯑꯩꯒꯤ ꯏꯆꯥꯕꯨ ꯌꯦꯡꯁꯤꯟꯕꯤꯅꯕ ꯅꯈꯣꯏ ꯂꯥꯛꯂꯕꯅꯤꯅ ꯑꯩꯅꯁꯨ ꯚꯦꯝꯄꯥꯌꯔ ꯑꯃꯗꯤ ꯋꯨꯜꯐ ꯃꯌꯥꯝꯕꯨ ꯍꯥꯠꯅꯕꯗ ꯅꯣꯏꯒꯤ ꯃꯇꯦꯡ ꯁꯣꯏꯗꯅ ꯄꯥꯡꯒꯅꯤ꯫ ꯅꯈꯣꯏꯒꯤ ꯁꯤꯁꯇꯔ ꯑꯦꯟꯖꯦꯜꯗꯣ ꯑꯗꯨꯗꯁꯨ ꯈꯔ ꯇꯝꯕꯤꯌꯨ꯫ ꯍꯥꯏꯒꯦ꯫ ꯐꯔꯦ ꯑꯗꯨꯗꯤ ꯑꯩ ꯑꯃꯨꯛ ꯆꯠꯂꯨꯈꯤꯒꯦ꯫ ꯑꯩ ꯊꯤꯟꯗꯣꯛꯀꯦ꯫ ꯖꯦꯛ ꯅꯣꯛꯃꯤ ꯇꯧꯅ ꯌꯥꯔꯅꯤ ꯂꯩꯍꯧꯔꯣ꯫ ꯑꯦꯅꯤ ꯃꯈꯥ ꯇꯥꯗꯦ, ꯇꯨꯃꯤꯟꯅ ꯂꯦꯞꯄꯒ ꯂꯩꯍꯧꯔꯦ꯫ ꯖꯦꯛꯅ ꯆꯠꯈꯤꯕꯗꯨ ꯂꯣꯟꯅ ꯊꯣꯡ ꯃꯔꯨꯝꯗꯒꯤ ꯌꯦꯡꯉꯤ꯫ ꯅꯨꯄꯤ ꯑꯃꯅ, ꯑꯣꯏ ꯍꯦꯟꯁꯝ, ꯀꯩ ꯃꯤꯡ ꯀꯧꯒꯦ? ꯅꯨꯄꯤ ꯈꯔꯅ ꯖꯦꯛꯄꯨ ꯎꯕꯗ ꯂꯛꯅꯔꯛꯏ꯫ ꯖꯦꯛꯁꯨ ꯅꯣꯛꯃꯤ ꯇꯧꯅ ꯑꯗꯨꯃꯛ ꯖꯦꯛ ꯀꯧꯋꯦ꯫ ꯋꯥꯎ ꯐꯖꯩꯀꯣ꯫ ꯖꯦꯛ ꯅꯣꯛꯃꯤ ꯁꯒꯣꯜꯗꯨ ꯊꯧꯔꯒ ꯆꯠꯈ꯭ꯔꯦ꯫ ꯑꯦꯅꯤ ꯊꯣꯡꯗꯣ ꯒꯝ ꯊꯤꯟꯖꯤꯜꯂꯒ ꯃꯆꯤꯟꯗꯨ ꯇꯨꯝꯊꯣꯛꯂꯒ ꯅꯨꯄꯥ ꯐꯖꯕ ꯑꯝꯇ ꯎ ꯌꯥꯗꯕꯁꯤꯡꯁꯤꯗꯤꯕ꯫ ꯑꯣꯟꯊꯣꯔꯛꯄꯗ ꯃꯄꯥ ꯂꯦꯞꯄꯒ ꯂꯩꯔꯝꯃꯤ꯫ ꯑꯦꯅꯤ ꯇꯨꯃꯤꯟꯅ ꯂꯨꯛꯊꯔꯒ ꯆꯪꯈꯤꯒꯦ ꯇꯧꯕꯒ, ꯑꯦꯅꯤ ꯏꯆꯥꯕꯨ ꯊꯥꯡ-ꯇꯦꯟ ꯍꯩꯅꯤꯡꯕ꯭ꯔꯥꯅꯦ? ꯑꯦꯅꯤ ꯃꯄꯥꯗ ꯌꯦꯡꯂꯛꯏ꯫ ꯆꯩꯔꯛꯀꯗ꯭ꯔꯥ ꯍꯥꯏꯅ ꯃꯁꯥꯗꯣ ꯄꯥꯈꯠꯆꯩ꯫ ꯍꯌꯦꯡꯗꯒꯤ ꯅꯆꯤꯟ ꯅꯅꯥꯎ ꯃꯈꯣꯏꯗꯒꯤꯅꯦ ꯊꯥꯡ-ꯇꯦꯟ ꯐꯥꯏꯅꯆꯤꯡꯕ ꯇꯝꯕ ꯆꯠꯂꯣꯀꯣ꯫ ꯑꯦꯅꯤ ꯀꯩꯁꯨ ꯈꯨꯝꯗꯦ, ꯅꯣꯛꯃꯤ ꯃꯍꯥꯛꯀꯤ ꯀꯥꯗ ꯆꯦꯟꯁꯤꯟꯈ꯭ꯔꯦ꯫ ꯊꯣꯡꯗꯨ ꯂꯣꯛ ꯇꯧꯁꯤꯜꯂꯒ ꯃꯆꯤꯟꯗꯣ ꯈꯨꯝꯃꯒ ꯅꯣꯛꯏ꯫ ꯂꯥꯏꯔꯤ ꯁꯥꯟꯅꯗꯨꯅ ꯂꯩꯔꯤꯕ ꯑꯦꯟꯖꯦꯜꯅ, ꯆꯦ ꯀꯩꯗꯧꯔꯒꯦ? ꯑꯗꯨꯕꯨꯔꯣ, ꯍꯌꯦꯡꯗꯒꯤ ꯉꯔꯥꯡꯒꯤ ꯗꯗꯥꯁꯤꯡꯗꯣ ꯑꯗꯨꯗꯒꯤ ꯊꯥꯡ-ꯇꯦꯟ ꯐꯥꯏꯠꯅꯆꯤꯡꯕ ꯇꯝꯃꯨꯁꯨ ꯍꯥꯏꯌꯦ ꯄꯄꯥꯅ꯫ ꯑꯗꯩ ꯖꯦꯛꯅꯁꯨ ꯇꯝꯕꯤꯒꯦ ꯍꯥꯏꯔꯝꯃꯦ꯫ ꯑꯌꯥ ꯆꯦ, ꯑꯗꯨꯗꯤ ꯑꯩꯈꯣꯏꯁꯨ ꯂꯣꯏꯅ ꯍꯩꯔꯅꯤꯀꯣ? ꯍꯩꯔꯅꯤꯌꯦ꯫ ꯑꯦꯟꯖꯦꯜ ꯍꯔꯥꯎꯅ ꯂꯥꯏꯔꯤꯗꯨ ꯀꯣꯜꯂꯒ ꯅꯣꯛꯆꯩ꯫ ꯃꯆꯦ ꯑꯅꯤꯁꯨ ꯍꯔꯥꯎꯕꯅ ꯃꯁꯥꯗꯨ ꯂꯩꯇꯥꯐꯝ ꯈꯪꯖꯗ꯭ꯔꯦ꯫ ꯑꯁꯨꯝꯅ ꯃꯊꯪꯒꯤ ꯅꯨꯃꯤꯠꯅꯤ꯫ ꯍꯥꯏꯅꯈꯤꯕꯒꯤ ꯃꯇꯨꯡ ꯏꯟꯅ ꯑꯦꯅꯤ ꯑꯃꯗꯤ ꯑꯦꯟꯖꯦꯜ ꯉꯟꯇꯥ ꯍꯧꯒꯠꯇꯨꯅ
ꯏꯔꯨꯖ ꯃꯥꯏꯊꯔꯒ ꯑꯁꯦꯡꯕ ꯐꯤꯔꯣꯜ ꯁꯦꯠꯇꯨꯅ ꯌꯥꯝꯅ ꯉꯟꯅ ꯊꯣꯔꯛꯏ꯫ ꯑꯦꯅꯤꯅ "ꯃꯤꯇ꯭ꯔꯥ, ꯅꯪ ꯍꯟꯗꯛꯇꯤ ꯐꯥꯔꯝꯗ ꯇꯣꯏꯅ ꯆꯠꯂꯅꯤꯗꯣ?" ꯑꯦꯟꯖꯦꯜꯅ ꯃꯆꯦꯒꯤ ꯃꯈꯨꯠꯇꯨ ꯆꯤꯡꯉꯤ, ꯋꯥꯗꯤ ꯉꯥꯡꯗꯦ꯫ "ꯀꯩꯗꯧꯔꯒꯦ? ꯇꯨ." ꯑꯦꯅꯤ ꯌꯦꯡꯊꯣꯛꯂꯨꯕꯗ ꯖꯦꯛ ꯂꯦꯞꯄꯒ ꯂꯩꯔꯝꯃꯤ꯫ "ꯑꯦꯟꯖꯦꯜ, ꯂꯥꯛꯑꯣ, ꯅꯪꯅ ꯗꯗꯥꯒ ꯇꯣꯡꯂꯁꯦ." "ꯍꯣꯏ ꯗꯗꯥ." "ꯆꯦ, ꯅꯪꯗꯤ ꯅꯇꯣꯝꯇ ꯂꯥꯛꯆꯧ." ꯑꯦꯅꯤ ꯀꯩꯁꯨ ꯈꯨꯝꯗꯦ꯫ ꯃꯤꯇ꯭ꯔꯒꯤ ꯊꯧꯔꯤꯗꯨ ꯂꯧꯊꯣꯛꯂꯒ ꯃꯍꯥꯛꯁꯨ ꯀꯥꯈꯠꯂꯗꯨꯅ ꯖꯦꯛꯀꯤ ꯃꯇꯨꯡꯗ ꯇꯞꯅ ꯏꯟꯅꯔꯛꯏ꯫ "ꯂꯝꯖꯦꯟ ꯇꯥꯟꯅꯁꯤꯔꯣ?" "ꯇꯜꯂꯦ." "ꯑꯗꯨꯗꯤ ꯅꯪ ꯂꯩꯍꯧꯔꯣ꯫ ꯑꯦꯟꯖꯦꯜ, ꯀꯟꯅ ꯊꯧꯔꯒ ꯆꯠꯈ꯭ꯔꯁꯤꯀꯣ, ꯅꯣꯏ ꯆꯦꯁꯦ ꯃꯇꯣꯝꯗ ꯂꯥꯛꯆꯅꯤ." "ꯍꯣꯏ ꯆꯦ, ꯅꯪ ꯇꯞꯅ ꯂꯥꯛꯍꯧꯔꯣꯀꯣ." ꯖꯦꯛ ꯁꯒꯣꯜꯗꯨ ꯈꯔ ꯀꯟꯇꯛꯅ ꯊꯧꯈ꯭ꯔꯦ꯫ ꯑꯦꯅꯤ ꯃꯅꯥꯇꯣꯟꯗꯨ ꯐꯤ ꯀꯥꯝꯃꯤ꯫ "ꯈꯪꯅꯤꯗꯅ, ꯅꯣꯏꯅ ꯍꯥꯟꯕ꯭ꯔꯥ ꯑꯩꯅ ꯍꯥꯟꯕ꯭ꯔꯥ ꯌꯦꯡꯒꯦꯕ." ꯑꯦꯅꯤ ꯃꯍꯥꯛꯀꯤ ꯃꯤꯇ꯭ꯔꯗꯨ ꯀꯟꯅ ꯊꯧꯔꯣ ꯍꯥꯏꯕꯒꯨꯝꯅ ꯁꯥꯏꯟ ꯇꯧꯏ꯫ ꯃꯤꯇ꯭ꯔ ꯀꯟꯅ ꯊꯧꯕ ꯍꯧꯔꯦ꯫ ꯖꯦꯛ ꯍꯣꯏꯗꯒꯤ ꯑꯦꯅꯤꯅ ꯀꯟꯅ ꯊꯧꯗꯨꯅ ꯍꯦꯟꯒꯠꯂꯒ ꯆꯠꯈ꯭ꯔꯦ꯫ "ꯑꯌꯥ ꯗꯗꯥ, ꯑꯩꯈꯣꯏ ꯆꯤꯆꯦꯅ ꯍꯥꯟꯈ꯭ꯔꯦ." "ꯑꯣꯀꯦ, ꯀꯟꯅ ꯄꯥꯏꯌꯨꯀꯣ." "ꯍꯣꯏ." ꯖꯦꯛꯁꯨ ꯃꯍꯥꯛꯀꯤ ꯁꯒꯣꯜꯗꯨ ꯀꯟꯅ ꯊꯧꯔꯒ ꯑꯃꯨꯛ ꯑꯦꯅꯤꯗꯒꯤ ꯍꯦꯟꯒꯠꯂꯦ꯫ ꯑꯦꯅꯤ ꯖꯦꯛꯇ ꯄꯩꯅ ꯌꯦꯡꯂꯛꯏ꯫ ꯖꯦꯛꯁꯨ ꯑꯦꯅꯤꯗ ꯃꯤꯠꯆꯤ ꯈꯠꯆꯤꯜꯂꯤ꯫ ꯑꯦꯅꯤ ꯎꯁꯤꯟꯅꯗꯕ ꯁꯥꯔꯗꯨꯅ ꯃꯍꯥꯛꯁꯨ ꯀꯟꯅ ꯑꯗꯨꯝ ꯊꯧꯏ꯫ ꯑꯁꯨꯝꯅ ꯐꯥꯔꯝ ꯇꯧꯔꯤꯕ ꯃꯐꯝꯗꯨ ꯌꯧꯔꯛꯏ꯫ ꯃꯈꯣꯏꯒꯤ ꯌꯥꯎꯁꯤꯡꯗꯨꯁꯨ ꯑꯥꯔꯅꯣꯜ ꯍꯣꯏꯅ ꯂꯣꯏꯅ ꯁꯦꯟꯅꯕꯤꯗꯨꯅ ꯂꯩꯈ꯭ꯔꯦ꯫ ꯑꯥꯔꯅꯣꯜꯅ "ꯅꯈꯣꯏ ꯂꯥꯛꯑꯕ?" "ꯍꯣꯏ ꯃꯥꯁꯇꯔ." "ꯑꯩꯉꯣꯟꯗ ꯀꯩꯁꯨ ꯇꯥꯗꯕꯅꯤ, ꯖꯦꯛꯁꯨ ꯂꯣꯏꯅ ꯍꯩꯔꯕꯅꯤ, ꯃꯉꯣꯟꯗ ꯁꯨꯝ ꯇꯝꯍꯜꯂꯣꯀꯣ." "ꯍꯣꯏ." ꯑꯍꯥꯟꯕꯗ ꯇꯦꯟ ꯀꯥꯞꯄ ꯍꯥꯟꯅ ꯃꯆꯤꯠ ꯃꯅꯥꯎꯗꯨ ꯇꯝꯕꯤ꯫ ꯖꯦꯛꯅ ꯑꯦꯅꯤꯒꯤ ꯃꯈꯨꯠꯇꯨ ꯄꯥꯏꯔꯒ ꯃꯅꯥꯀꯣꯡ ꯃꯌꯥꯗ ꯇꯞꯅ "ꯅꯃꯤꯠ ꯅꯥ ꯃꯣꯏꯁꯤꯜꯂꯣ, ꯑꯥꯗꯩ ꯃꯩꯁꯦ ꯌꯦꯡꯉꯣ, ꯑꯗꯨꯒ ꯇꯦꯟꯖꯩ ꯃꯇꯣꯟꯁꯤꯅ." ꯖꯦꯛꯅ ꯑꯦꯅꯤꯒꯤ ꯃꯈꯨꯠꯇꯨ ꯄꯥꯏꯔꯒ ꯃꯅꯥꯀꯣꯡ ꯃꯌꯥꯗ ꯇꯞꯅ "ꯅꯃꯤꯠ ꯅꯥ ꯃꯣꯏꯁꯤꯜꯂꯒꯅꯦ, ꯑꯥꯗꯩ ꯃꯩꯁꯦ ꯌꯦꯡꯉꯣ, ꯑꯗꯨꯒ ꯇꯦꯟꯖꯩ ꯃꯇꯣꯟꯁꯤꯅꯅꯦ ꯃꯄꯥ ꯆꯥꯅꯕ꯭ꯔꯥ ꯌꯦꯡꯉꯨꯀꯣ." ꯑꯦꯅꯤ ꯃꯁꯥꯗꯣ ꯏꯍꯩ ꯍꯩꯅꯗꯦ꯫ ꯃꯇꯧꯗꯨ ꯎꯕꯗ ꯖꯦꯛ ꯑꯃꯨꯛꯁꯨ ꯇꯞꯅ "ꯑꯩꯅ ꯊꯦꯡꯂꯛꯄꯁꯦ ꯍꯥꯀꯠꯆꯕ꯭ꯔꯣ?" ꯑꯦꯅꯤ ꯏꯀꯥꯏꯅ "ꯀꯥꯞꯄꯨꯀꯣ." "ꯑꯦꯟꯖꯦꯜ, ꯁꯦ ꯁꯨꯃꯥꯏꯅ ꯄꯥꯏꯌꯣ, ꯑꯗꯨꯒ ꯁꯤꯒꯤ ꯈꯨꯠꯁꯤꯅꯅꯦ ꯁꯨꯃꯥꯏꯅ ꯆꯤꯡꯗꯧꯕ ꯀꯣ, ꯌꯥꯔꯦꯀꯣ, ꯀꯥꯞꯄꯣ." ꯖꯦꯛꯅ ꯑꯦꯟꯖꯦꯜ ꯇꯥꯛꯄꯤꯔꯒ ꯑꯦꯅꯤꯗ ꯌꯦꯡꯂꯛꯄꯅꯤ꯫ ꯑꯦꯅꯤ ꯇꯦꯟꯗꯨ ꯀꯥꯞꯇꯕ ꯃꯈꯩ ꯖꯦꯛꯇ ꯌꯦꯡꯂꯒ ꯂꯩꯔꯝꯃꯤ꯫ ꯑꯦꯅꯤꯁꯨ ꯖꯦꯛꯅ ꯌꯦꯡꯂꯛꯄꯗꯨꯗ ꯏꯀꯥꯏꯕꯣꯏ ꯈꯪꯕꯣꯏ ꯂꯥꯛꯄꯣꯏ ꯇꯦꯟꯖꯩꯗꯨ ꯐꯠ ꯀꯥꯞꯈꯤ꯫ ꯀꯗꯥꯏꯗꯅꯣ ꯈꯪꯗ ꯀꯩ ꯄꯥꯟꯈꯤ꯫ ꯃꯗꯨ ꯎꯕꯗ ꯑꯦꯅꯤ ꯑꯃꯨꯛꯀꯁꯨ ꯏꯀꯥꯏꯅ ꯃꯔꯩꯗꯨ ꯆꯤꯛꯂꯒ ꯂꯨꯞꯊꯔꯒ ꯂꯩ꯫ ꯖꯦꯛ ꯃꯅꯥꯛꯇ ꯆꯪꯁꯤꯜꯂꯛꯏ꯫ "ꯑꯩꯉꯣꯟꯗ ꯀꯣꯟꯅ ꯄꯦꯟꯅ ꯌꯦꯡꯉꯣ, ꯅꯍꯩ ꯇꯝꯂꯤꯉꯩꯗꯗꯤ ꯄꯨꯛꯅꯤꯡ ꯆꯪꯉꯣ, ꯊꯔꯦꯛꯅꯒꯅꯣ." ꯋꯥꯍꯩꯗꯨ ꯇꯥꯕꯗ ꯑꯦꯅꯤ ꯃꯃꯥꯏꯗꯣ ꯔꯦꯗ ꯑꯣꯏꯔꯛꯏ꯫ ꯃꯄꯤꯔꯥꯁꯨ ꯆꯦꯜꯂꯤ꯫ ꯇꯦꯟꯖꯩ ꯑꯃ ꯂꯧꯔꯒ ꯑꯃꯨꯛꯁꯨ ꯀꯥꯞꯄ ꯍꯧꯏ꯫ ꯍꯟꯗꯛꯇꯤ ꯃꯄꯥꯃꯛ ꯆꯨꯝꯗ꯭ꯔꯕꯁꯨ ꯎꯄꯥꯝꯕꯤꯗꯨꯗꯗꯤ ꯄꯥꯟꯗꯤ ꯄꯥꯜꯂꯤ꯫ ꯑꯦꯅꯤ ꯋꯥ ꯂꯥꯡ ꯉꯥꯡꯗꯦ꯫ ꯇꯦꯟꯖꯩꯗꯨ ꯄꯪꯀꯥꯞꯇ ꯀꯥꯞꯄꯤ꯫ ꯖꯦꯛꯁꯨ ꯈꯪꯉꯤ ꯑꯦꯅꯤ ꯃꯊ꯭ꯋꯥꯏ ꯅꯨꯡꯉꯥꯏꯇ꯭ꯔꯦ ꯍꯥꯏꯕ꯫ "ꯑꯦꯅꯤ, ꯌꯥꯔꯦ ꯉꯥꯏꯍꯥꯛ ꯄꯣꯊꯥꯔꯣ." ꯑꯦꯅꯤ ꯖꯦꯛꯅ ꯍꯥꯏꯔꯤꯕꯗꯨ ꯇꯥꯁꯤꯟꯅꯗꯕ ꯃꯈꯩ ꯑꯗꯨꯝ ꯇꯦꯟꯖꯩꯗꯨ ꯀꯥꯞꯄꯤ꯫ ꯖꯦꯛꯁꯨ ꯐꯥꯒꯤꯗꯒꯤ ꯁꯥꯎꯔꯛꯏ꯫ ꯑꯦꯅꯤꯒꯤ ꯇꯦꯟꯖꯩꯗꯨ ꯃꯨꯜꯂꯒ "ꯅꯅꯥꯗꯣ ꯇꯥꯗ꯭ꯔꯣ ꯍꯥ?" ꯈꯣꯟ ꯀꯟꯅ ꯉꯥꯜꯂꯛꯄꯗꯨꯗ ꯑꯦꯅꯤ ꯃꯁꯥꯗꯨ ꯄꯥꯈꯠꯂꯤ꯫ ꯂꯨꯞꯊꯔꯒ ꯄꯦꯔꯨꯝꯁꯨ ꯂꯩꯔꯤ꯫ ꯑꯦꯟꯖꯦꯜꯗꯤ ꯇꯦꯟꯖꯩꯗꯨ ꯊꯝꯂꯝꯗꯨꯅ ꯑꯥꯔꯅꯣꯜ ꯍꯣꯏꯅ ꯂꯩꯔꯤꯕ ꯀꯥꯗꯨꯗ ꯆꯦꯟꯁꯤꯟꯈ꯭ꯔꯦ꯫ ꯑꯦꯅꯤꯅ ꯃꯄꯤ ꯇꯞ ꯇꯥꯕꯗꯨ ꯎꯕꯗ ꯖꯦꯛ ꯅꯨꯡꯉꯥꯏꯇ꯭ꯔꯗꯨꯅ "ꯑꯩ ꯁꯣꯏꯈ꯭ꯔꯦ." ꯑꯦꯅꯤ ꯀꯩꯁꯨ ꯈꯨꯝꯗꯦ꯫ ꯃꯄꯤꯗꯨ ꯇꯞꯅ ꯇꯩꯊꯣꯛꯂꯒ ꯆꯠꯀꯦ ꯇꯧꯕꯒ ꯖꯦꯛꯅ ꯃꯈꯨꯠꯇꯨ ꯇꯥꯞ ꯐꯥꯏ꯫ "ꯑꯦꯅꯤ, ꯑꯩ ꯁꯣꯏꯈ꯭ꯔꯦ ꯍꯥꯏꯕ." ꯑꯦꯅꯤꯗꯨ ꯀꯞꯉꯥꯡ ꯇꯧꯔꯛꯂꯦ꯫ "ꯇꯥꯛꯄꯤꯕꯕꯨ ꯆꯩꯅꯕ꯭ꯔꯥ?" "ꯅꯪꯕꯨ ꯍꯩꯍꯟꯅꯤꯡꯕꯒꯤꯅꯦ ꯑꯩꯅ ꯆꯩꯔꯤꯗꯣ, ꯅꯨꯡꯁꯤꯗꯕꯒꯤ ꯅꯠꯇꯦ." ꯅꯨꯡꯁꯤꯗꯕꯒꯤ ꯅꯠꯇꯦ ꯍꯥꯏꯕ ꯋꯥꯍꯩꯗꯨꯗ ꯑꯦꯅꯤ ꯇꯞꯅ ꯖꯦꯛꯇ ꯌꯦꯡꯂꯛꯏ꯫ "ꯂꯥꯛꯑꯣ, ꯀꯩꯅꯣ ꯈꯔ ꯆꯥꯔꯨꯁꯦ." ꯑꯦꯅꯤ ꯃꯉꯛꯇꯨ ꯍꯣꯏ ꯍꯥꯏꯕꯒꯨꯝꯅ ꯅꯣꯝꯃꯤ꯫ ꯑꯅꯤꯗꯨ ꯆꯪꯃꯤꯟꯅꯔꯛꯏ꯫ ꯔꯦꯒꯥꯅ "ꯈꯨꯠꯇꯨꯐꯥꯎꯗꯤ ꯊꯥꯗꯣꯛꯅꯧꯗꯅ ꯍꯥ." ꯃꯈꯨꯠꯇꯨ ꯐꯠ ꯊꯥꯗꯣꯛꯏ꯫ ꯃꯌꯥꯝꯗꯨ ꯅꯣꯛꯇꯦ, ꯌꯦꯡꯅꯔꯒ ꯇꯨꯃꯤꯟ ꯂꯩꯅꯩ꯫ ꯖꯦꯛꯅ "ꯑꯦꯅꯤ, ꯐꯝꯃꯨ, ꯅꯌꯨꯝꯗꯕꯨ ꯏꯀꯥꯏꯕ꯭ꯔꯣ?" ꯑꯦꯅꯤ ꯇꯨꯃꯤꯟꯅ ꯐꯝꯂꯒ ꯆꯥꯛꯇꯨ ꯆꯥꯕ ꯍꯧꯔꯦ꯫ ꯀꯦꯜꯚꯤꯟꯅ "ꯍꯥꯎꯇ꯭ꯔꯕꯣ ꯃꯤꯁ ꯑꯦꯅꯤ?" "ꯍꯥꯎꯋꯦ." "ꯑꯗꯨꯅꯦꯕ, ꯑꯩꯅ ꯊꯣꯡꯗꯕꯅꯦ." ꯖꯦꯛꯅ ꯑꯃꯨꯛ "ꯑꯝꯇ ꯇꯨꯃꯤꯟꯅ ꯆꯥꯎꯗ." "ꯍꯣꯏ, ꯁꯣꯝ ꯑꯗꯨꯝ ꯄꯨꯛ ꯊꯟꯅ ꯆꯥꯕꯤꯌꯨ." ꯖꯦꯛ ꯃꯃꯤꯠꯇꯣ ꯄꯩꯅ ꯀꯦꯜꯚꯤꯟꯗ ꯌꯦꯡꯉꯤ꯫ ꯀꯦꯜꯚꯤꯟꯁꯨ ꯅꯣꯛꯃꯤ ꯃꯤꯠꯆꯤꯒ ꯈꯠꯆꯤꯜꯂꯛꯏ ꯄꯣꯠꯅꯤ꯫ ꯁꯛꯁꯤꯒ "ꯑꯩꯁꯨ ꯅꯉꯣꯟꯗꯩꯗꯤ ꯀꯩꯁꯨ ꯇꯥꯗꯕꯅꯤꯗ."
ꯑꯥꯔꯅꯣꯜꯅ "ꯏꯅꯦ ꯑꯦꯟꯖꯦꯜ, ꯑꯩꯈꯣꯏꯁꯦ ꯊꯕꯛ ꯑꯃꯒꯤ ꯂꯥꯛꯄꯅꯤ꯫ ꯑꯩꯈꯣꯏꯅ ꯄꯥꯡꯊꯣꯛꯀꯗꯧꯔꯤꯕ ꯊꯕꯛ ꯑꯁꯤꯗ ꯅꯈꯣꯏ ꯑꯅꯤꯒꯤ ꯃꯇꯦꯡ ꯆꯪꯒꯗꯧꯔꯤ"꯫ ꯑꯦꯅꯤꯅ "ꯑꯪꯀꯜ, ꯀꯩ ꯃꯇꯦꯡ ꯄꯥꯡꯉꯨ ꯍꯥꯏꯕꯅꯣ? ꯍꯦꯛꯇ ꯍꯥꯏꯕꯤꯌꯨ"꯫ "ꯑꯩꯈꯣꯏꯁꯦ ꯍꯟꯇꯔꯅꯤ"꯫ ꯑꯦꯅꯤ ꯇꯞꯂꯞꯅ ꯑꯩ ꯈꯪꯉꯦ"꯫ ꯖꯦꯛꯅ "ꯀꯔꯝꯅ ꯈꯪꯂꯤꯕꯅꯣ"꯫ "ꯉꯛꯁꯝꯗ ꯇꯥꯔꯤꯕ ꯃꯃꯤꯗꯣ ꯇꯦꯇꯨ ꯅꯠꯇꯦ"꯫ ꯃꯌꯥꯝꯗ ꯂꯣꯏꯅ ꯉꯛꯅ ꯑꯃꯗ ꯌꯦꯡꯅꯗꯨꯅ ꯂꯩ꯫ ꯍꯟꯇꯔ ꯍꯥꯏꯕꯁꯤꯃꯛꯇꯕꯨ ꯑꯣꯏꯅꯤꯡꯉꯤ ꯍꯥꯏꯗꯨꯅ ꯑꯣꯏꯕ ꯌꯥꯗꯦ꯫ ꯋꯤꯁꯅ ꯃꯈꯣꯏꯒꯤ ꯏ ꯑꯃꯗꯤ ꯋꯤꯁꯀꯤ ꯏꯒ ꯄꯨꯜꯂꯒ ꯂꯥꯏꯁꯣꯟ ꯇꯤꯟꯁꯣꯟ ꯇꯧꯔꯒ ꯑꯣꯏꯍꯟꯈꯤꯕꯅꯤ꯫ ꯑꯗꯨꯁꯨ ꯃꯁꯥꯗ ꯄꯥꯈꯪꯕꯒꯤ ꯃꯌꯤ ꯂꯥꯛꯄ ꯀꯥꯡꯕꯨ ꯈꯛꯇꯅ ꯑꯣꯏꯒꯗꯕꯅꯤ꯫ ꯖꯦꯛ ꯍꯣꯏꯁꯤ ꯄꯣꯛꯄꯗ ꯄꯥꯈꯪꯕꯒꯤ ꯃꯌꯤ ꯇꯥꯔꯛꯏ, ꯃꯔꯝ ꯑꯁꯤꯅ ꯍꯟꯇꯔ ꯑꯣꯏꯈꯤꯕꯅꯤ꯫ ꯑꯍꯥꯟꯕꯗꯗꯤ ꯚꯦꯝꯄꯥꯌꯔ ꯋꯨꯜꯐ ꯃꯌꯥꯝꯅ ꯄꯥꯜꯂꯛꯄꯗꯒꯤ ꯃꯁꯥ ꯐꯔꯕ ꯃꯤꯑꯣꯏꯁꯤꯡꯕꯨ ꯋꯤꯁ ꯑꯃꯗꯤ ꯃꯁꯥ ꯐꯔꯕ ꯅꯨꯄꯥꯁꯤꯡꯗꯨꯒꯤ ꯕ꯭ꯂꯗꯀ ꯄꯨꯜꯂꯒ ꯁꯦꯝꯈꯤ꯫ ꯑꯗꯨꯕꯨ ꯚꯦꯝꯄꯥꯌꯔꯁꯤꯡꯅ ꯃꯁꯥ ꯐꯔꯕ ꯅꯨꯄꯥꯁꯤꯡꯕꯨ ꯍꯥꯠꯄ ꯍꯧꯔꯛꯄꯗꯒꯤ ꯋꯤꯁꯁꯤꯡꯅ ꯂꯣꯟꯅ ꯃꯟꯇ꯭ꯔ ꯇꯧꯔꯗꯨꯅ ꯃꯤꯔꯣꯜꯕꯤ ꯅꯨꯄꯤꯁꯤꯡꯗ ꯄꯤꯈꯤꯕ ꯕꯣꯔꯅꯤ꯫ ꯑꯗꯨꯕꯨ ꯀꯅꯥꯃꯠꯇꯅ ꯕꯣꯔ ꯄꯤꯗ꯭ꯔꯕꯁꯨ ꯃꯇꯣꯝꯇ ꯍꯟꯇꯔ ꯑꯣꯏꯔꯛꯄ ꯑꯉꯥꯡꯁꯨ ꯌꯥꯎꯗꯕꯗꯤ ꯅꯠꯇꯦ꯫ ꯃꯈꯣꯏꯁꯤꯡꯗꯨꯁꯨ ꯃꯁꯥꯒꯤ ꯄꯣꯛꯄꯗꯒꯤ ꯍꯟꯇꯔ ꯑꯣꯏꯅꯤꯡꯕꯒꯤ ꯋꯥꯈꯜ ꯂꯣꯏꯅ ꯄꯣꯛꯂꯛꯄꯅꯤ꯫